ꯂꯩꯔꯤꯕ ꯕꯤꯖꯦꯄꯤ ꯁꯔꯀꯥꯔꯁꯤꯒ ꯃꯥꯟꯅꯔꯒ ꯉꯁꯤꯐꯥꯎꯗ ꯃꯅꯤꯄꯨꯔ ꯊꯨꯒꯥꯏꯅꯕ ꯁꯤꯟꯕ ꯕꯤꯍꯥꯔ ꯃꯅꯤꯄꯨꯔ ꯊꯨꯒꯥꯏꯅꯕ ꯑꯗꯨ ꯈꯛꯇꯅꯤ ꯅꯣꯏꯅ ꯇꯧꯔꯤꯁꯦ ꯑꯗꯨꯒ ꯃꯅꯤꯄꯨꯔꯒꯤ ꯑꯦꯝꯄꯤꯅ ꯕꯤꯃꯣꯜ ꯀꯣꯏꯖꯝꯅ ꯂꯩꯕꯥꯛꯀꯤ ꯁꯤꯐꯥꯏꯅ ꯊꯕꯛ ꯇꯧꯗ꯭ꯔꯦꯅ ꯍꯥꯏꯕ ꯃꯇꯝꯗ ꯅꯣꯏꯅ ꯑꯣꯟꯈꯠꯂꯒ ꯇꯧꯔꯤꯗꯨꯅꯗꯤ ꯅꯈꯣꯏ ꯅꯁꯥꯒꯤ ꯅꯔꯥꯟ ꯃꯌꯥꯝꯗꯣ ꯀꯨꯞꯁꯟꯕ ꯌꯥꯅꯕ ꯇꯧꯕꯅꯤ ꯍꯥꯏꯕꯁꯦ ꯑꯩ ꯀꯣꯇꯨꯗ ꯊꯝꯖꯒꯦꯕ ꯑꯗꯨꯒꯨꯝꯕ ꯀꯣꯇꯨꯗꯨ ꯁꯞꯄꯣꯔꯠ ꯇꯧꯔꯤꯕ ꯕꯤꯖꯦꯄꯤ ꯒꯣꯚꯔꯟꯃꯦꯟꯠ ꯉꯁꯤꯐꯥꯎꯗ ꯀꯣꯇꯨꯒꯨꯝꯕ ITLF-ꯒꯨꯝꯕ ꯑꯣꯔꯒꯅꯥꯏꯖꯦꯁꯟꯁꯤꯡꯁꯤꯕꯨ ꯕꯦꯟ ꯇꯧꯗ꯭ꯔꯤꯕ ꯃꯣꯏꯒꯤ ꯃꯊꯛꯇ ꯊꯤꯒꯠꯇ꯭ꯔꯤꯕ ꯁꯔꯀꯥꯔꯁꯤꯁꯨ ꯗꯥꯏꯔꯦꯛꯂꯤ ꯃꯣꯏꯅ ꯁꯤꯗ ꯁꯞꯄꯣꯔꯠ ꯇꯧꯏ ꯍꯥꯏꯕꯁꯦ ꯉꯁꯤ ꯑꯩꯈꯣꯏ ꯎꯊꯣꯛꯑꯦ ꯑꯗꯨꯅꯅꯤ ꯉꯁꯤ ꯑꯩꯈꯣꯏꯅ BJP ꯒꯣꯚꯔꯟꯃꯦꯟꯠꯁꯤꯗꯤ ꯃꯅꯤꯄꯨꯔꯒꯤ ꯌꯦꯛꯅꯕꯅꯤ ꯃꯅꯤꯄꯨꯔ ꯊꯨꯒꯥꯏꯕ ꯄꯥꯝꯕ ꯃꯅꯤꯄꯨꯔꯕꯨ ꯈꯠꯅꯍꯟꯕ ꯄꯥꯝꯕ ꯃꯆꯦꯠ ꯃꯆꯦꯠ ꯊꯨꯒꯥꯏꯕ ꯑꯗꯨꯒꯨꯝꯕ ꯁꯥꯁꯣꯟꯅꯤ ꯃꯣꯏ ꯇꯧꯔꯤꯁꯦ ꯑꯗꯨꯅ BJP ꯒꯣꯚꯔꯟꯃꯦꯟꯠꯁꯦ ꯃꯨꯊꯠꯇ꯭ꯔꯒꯗꯤ ꯉꯁꯤ ꯃꯅꯤꯄꯨꯔꯁꯦ ꯑꯩꯈꯣꯏ ꯀꯥꯏꯔꯦꯅ ꯂꯧꯕ ꯌꯥꯔꯕꯅꯦ ꯍꯧꯖꯤꯛ ꯃꯅꯤꯄꯨꯔ ꯀꯥꯏꯔꯦ ꯑꯗꯨꯕꯨ ꯑꯩꯈꯣꯏꯗ ꯑꯆꯧꯕ ꯈꯨꯗꯣꯡꯆꯥꯕ ꯑꯃ ꯄꯤꯔꯤꯗꯤ ꯂꯥꯛꯏꯕ ꯏꯂꯦꯛꯁꯟꯁꯤꯅꯦ ꯂꯥꯛꯏꯕ ꯏꯂꯦꯛꯁꯟꯁꯤꯗ ꯑꯩꯈꯣꯏꯅ BJPꯁꯦ ꯃꯔꯨ ꯐꯪꯅ ꯃꯨꯊꯠꯂꯀꯥꯟꯗ ꯑꯅꯧꯕ ꯁꯥꯁꯣꯟ ꯑꯃ ꯄꯨꯔꯛꯄ ꯑꯗꯨ ꯅꯠꯇ꯭ꯔꯒ